ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ MLA ꯔꯥꯙꯦꯁ꯭ꯌꯥꯝꯗ ꯂꯨꯄꯥ ꯂꯥꯈ 2.5ꯒꯤ ꯃꯇꯦꯡ ꯄꯥꯡꯈ꯭ꯔꯦ꯫ ꯍꯩꯔꯣꯛ ACꯒꯤ ꯃꯅꯨꯡ ꯆꯟꯕ ꯁꯂꯨꯡꯐꯝꯗ ꯂꯩꯕ ꯁꯥꯟꯇꯤꯜꯗ ꯋꯨꯃꯦꯟ ꯁꯣꯁꯥꯏꯇꯤꯅ AC ꯑꯁꯤꯒꯤ MLA doctor ꯊꯣꯛꯆꯣꯝ ꯔꯥꯙꯦꯁ꯭ꯌꯥꯝꯗ ꯁꯦꯜ ꯑꯣꯏꯅ ꯂꯨꯄꯥ ꯂꯥꯈ 2.5 ꯃꯇꯦꯡ ꯄꯥꯡꯈ꯭ꯔꯦ꯫ ꯉꯁꯤ ꯁꯂꯨꯡꯐꯝ ꯀꯥꯡꯊꯣꯛꯆꯥꯎꯗ ꯄꯥꯡꯊꯣꯛꯄ ꯑꯆꯝꯕ ꯊꯧꯔꯝ ꯑꯃꯗ ꯁꯦꯜꯒꯤ ꯇꯦꯡꯕꯥꯡ ꯑꯗꯨ ꯁꯣꯁꯥꯏꯇꯤ ꯑꯁꯤꯒꯤ ꯄ꯭ꯔꯦꯁꯤꯗꯦꯟꯠ ꯁꯥꯄꯝ ꯑꯣꯡꯕꯤ ꯃꯣꯟꯕꯤ ꯂꯩꯃꯅ ꯂꯨꯆꯤꯡꯕ ꯃꯤꯍꯨꯠ ꯀꯥꯡꯕꯨ ꯑꯃꯅ MLA ꯃꯁꯥꯗ ꯍꯛꯊꯦꯡꯅꯅ ꯈꯨꯠꯁꯤꯟꯅꯈꯤꯕꯅꯤ꯫ ꯁꯣꯁꯥꯏꯇꯤ ꯑꯁꯤꯅ ꯍꯧꯒꯠꯂꯛꯄꯗ MLAꯅ ꯍꯣꯠꯅꯕꯤꯈꯤꯕ ꯀꯌꯥ ꯑꯗꯨꯒꯤ ꯇꯧꯕꯤꯃꯜ ꯈꯪꯕ ꯎꯠꯄ ꯑꯣꯏꯅ ꯃꯤꯈꯜ ꯃꯌꯥ ꯅꯛꯁꯤꯜꯂꯛꯄ ꯑꯁꯤꯗ MLAꯗ ꯁꯦꯜꯒꯤ ꯇꯦꯡꯕꯥꯡ ꯑꯗꯨ ꯁꯣꯁꯥꯏꯇꯤꯒꯤ ꯃꯥꯏꯀꯩꯗꯒꯤ ꯄꯥꯡꯕꯅꯤ ꯍꯥꯏꯅ ꯁꯣꯁꯥꯏꯇꯤ ꯑꯁꯤꯒꯤ ꯄ꯭ꯔꯦꯁꯤꯗꯦꯟꯠ ꯁꯥꯄꯝ ꯑꯣꯡꯕꯤ ꯃꯣꯟꯕꯤ ꯂꯩꯃꯅ ꯐꯣꯡꯗꯣꯛꯈꯤ꯫ ꯊꯧꯔꯝ ꯑꯗꯨꯗ MLAꯅ ꯁꯣꯁꯥꯏꯇꯤꯒꯤ ꯊꯧꯃꯤꯁꯤꯡꯕꯨ ꯊꯥꯒꯠꯄ ꯋꯥꯐꯝ ꯀꯌꯥ ꯐꯣꯡꯗꯣꯛꯈꯤꯕꯒ ꯂꯣꯏꯅꯅ ꯁꯣꯁꯥꯏꯇꯤ ꯑꯁꯤꯅ ꯁꯂꯨꯡꯐꯝꯗ ꯄꯥꯏꯈꯠꯂꯤꯕ ꯊꯕꯛ ꯊꯧꯔꯝꯁꯤꯡꯁꯨ ꯁꯤꯡꯊꯥꯈꯤ꯫ ꯂꯣꯏꯅꯅ ꯁꯂꯨꯡꯐꯝꯒꯤ ꯌꯥꯎꯅ ꯍꯩꯔꯣꯛꯀꯤ ꯂꯝꯕꯤꯁꯤꯡ ꯑꯊꯨꯕꯗ ꯀꯣꯏꯂꯥꯁ ꯊꯥꯅꯅꯕ ꯊꯧꯔꯥꯡ ꯇꯧꯔꯦ ꯍꯥꯏꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯑꯟꯗ꯭ꯔꯣ ACꯒꯤ ꯌꯥꯝꯕꯦꯝꯗ ꯅꯥꯀꯜ ꯑꯅꯤ ꯎꯪꯈꯠꯅꯕꯗ ꯒꯥꯔꯤ ꯑꯅꯤ ꯀꯥꯏꯔꯦ ꯑꯃꯗꯤ 27 ꯂꯣꯀꯞ ꯌꯧꯈ꯭ꯔꯦ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯅꯛꯁꯤꯜꯂꯛꯄꯒ ꯏꯔꯣꯏꯅꯅ ꯀꯦꯟꯗꯤꯗꯦꯠ ꯑꯣꯏꯔꯤꯕꯁꯤꯡꯒꯤ ꯋꯥꯔꯀꯔ ꯃꯁꯦꯜ ꯐꯨꯅꯕ ꯎꯪꯈꯠꯅꯕꯒꯤ ꯊꯧꯗꯣꯛꯁꯨ ꯊꯣꯛꯄ ꯍꯧꯔꯛꯂꯦ꯫ ꯃꯤꯈꯜ ꯃꯌꯥꯒꯤ ꯎꯪꯈꯠꯅꯕꯅꯤ ꯍꯥꯏꯕ ꯊꯧꯗꯣꯛ ꯑꯃ ꯁꯦꯞꯇꯦꯝꯕꯔ 19ꯒꯤ ꯅꯨꯃꯤꯗꯥꯡ ꯋꯥꯏꯔꯝ ꯄꯨꯡ 5 ꯈꯔ ꯍꯦꯜꯂꯛꯄ ꯑꯗꯨꯋꯥꯏꯗ ꯑꯟꯗ꯭ꯔꯣ ACꯒꯤ ꯑꯦꯛꯁ ꯃꯤꯅꯤꯁꯇꯔ Th ꯁ꯭ꯌꯥꯝꯀꯨꯃꯥꯔꯒꯤ ꯁꯄꯣꯔꯇꯔꯁꯤꯡꯒ AC ꯑꯁꯤꯗ ꯍꯟꯗꯛ ꯅꯧꯅ ꯃꯤꯔꯦꯞ ꯑꯣꯏꯒꯗꯧꯔꯤꯕ ꯂꯧꯔꯦꯝꯕꯝ ꯁꯟꯖꯣꯏꯒꯤ ꯁꯄꯣꯔꯇꯔꯁꯤꯡꯒ ꯅꯥꯛꯄꯥꯛ ꯅꯥꯛꯄꯥꯛ ꯇꯥꯅꯔꯒ ꯌꯥꯝꯕꯦꯝꯗ ꯂꯩꯕ ꯁ꯭ꯌꯥꯝꯀꯨꯃꯥꯔꯒꯤ ꯌꯨꯝ ꯃꯅꯥꯛꯇ ꯆꯥꯎꯅ ꯎꯪꯈꯠꯅꯔꯛꯄꯗꯒꯤ ꯏꯔꯥꯡ ꯑꯗꯨꯕꯨ ꯂꯥꯛꯁꯤꯟꯅꯅꯕ ꯄꯨꯂꯤꯁꯅ ꯇꯤꯌꯥꯔ ꯒ꯭ꯌꯥꯁ ꯁꯦꯜ ꯀꯌꯥ ꯃꯁꯤꯡ ꯈꯪꯗꯅ ꯀꯥꯞꯈ꯭ꯔꯦ꯫ ꯏꯔꯥꯡ ꯑꯗꯨ ꯄꯨꯂꯤꯁꯀꯤ ꯒꯥꯔꯤ ꯑꯃ ꯌꯥꯎꯅ ꯒꯥꯔꯤ ꯑꯅꯤ ꯀꯥꯏꯈ꯭ꯔꯦ꯫ ꯃꯔꯛ ꯑꯁꯤꯗ ꯏꯔꯥꯡ ꯑꯗꯨ ꯊꯣꯛꯅꯅꯕ ꯁꯤꯟꯕꯗ ꯌꯥꯎꯕꯅꯤ ꯍꯥꯏꯕ ꯁꯟꯖꯣꯏꯒꯤ ꯁꯄꯣꯔꯇꯔ 27 ꯑꯟꯗ꯭ꯔꯣ PSꯅ ꯅꯤꯡꯊꯧꯀꯥꯕ ꯅꯨꯃꯤꯠꯀꯤ ꯑꯌꯨꯛ ꯑꯉꯟꯕꯗ ꯐꯥꯔꯒ ꯂꯣꯀꯞꯇ ꯊꯝꯂꯦ ꯍꯥꯏꯔꯦ꯫ ꯊꯧꯗꯣꯛ ꯑꯗꯨꯒꯤ ꯃꯇꯥꯡꯗ ꯄ꯭ꯔꯦꯁꯅ ꯐꯪꯕ ꯄꯥꯎꯒꯤ ꯃꯇꯨꯡ ꯏꯟꯅ ꯍꯥꯏꯔꯤꯕꯗꯤ, ꯁꯦꯞꯇꯦꯝꯕꯔ 19ꯒꯤ ꯅꯨꯃꯤꯗꯥꯡꯗ ꯌꯥꯝꯕꯦꯝꯗ ꯂꯩꯕ ꯑꯦꯛꯁ ꯃꯤꯅꯤꯁꯇꯔ Th ꯁ꯭ꯌꯥꯝꯀꯨꯃꯥꯔꯒꯤ ꯌꯨꯝꯗ ꯆꯥꯛꯂꯦꯟ ꯑꯃ ꯌꯥꯎꯅ ꯃꯤꯈꯜꯒꯤ ꯈꯟꯅ ꯅꯩꯅꯕ ꯃꯤꯐꯝ ꯑꯃ ꯐꯝꯒꯅꯤ ꯍꯥꯏꯕ ꯄꯥꯎ ꯇꯥꯅꯔꯛꯄꯗꯒꯤ ꯁꯦꯞꯇꯦꯝꯕꯔ 18ꯗ ꯏꯟꯇꯦꯟꯗꯤꯡ ꯀꯦꯟꯗꯤꯗꯦꯠ ꯁꯟꯖꯣꯏꯒꯤ ꯋꯥꯔꯀꯔꯁꯅ ꯌꯥꯝꯕꯦꯝ ꯑꯦꯔꯤꯌꯥꯗ ꯃꯤꯈꯜꯒ ꯃꯔꯤ ꯂꯩꯅꯅ ꯃꯤꯈꯜ ꯑꯃꯠꯇꯒꯤ ꯆꯥꯛꯆꯥ ꯍꯩꯖꯥꯟꯅꯕꯗ ꯑꯊꯤꯡꯕ ꯊꯝꯂꯦ꯫ ꯃꯤꯔꯦꯞ ꯑꯣꯏꯒꯗꯧꯔꯤꯕꯁꯤꯡꯒꯤ ꯋꯥꯔꯀꯔꯁꯤꯡꯅ ꯑꯊꯤꯡꯕ ꯑꯁꯤ ꯊꯨꯒꯥꯏꯕꯤꯒꯅꯨ ꯍꯥꯏꯅ ꯃꯥꯏꯛ ꯄꯥꯟꯗꯨꯅ ꯄꯕ꯭ꯂꯤꯁꯤꯇꯤ ꯆꯠꯈꯤ ꯍꯥꯏꯔꯦ꯫ ꯑꯗꯨꯕꯨ ꯁꯦꯞꯇꯦꯝꯕꯔ 19ꯒꯤ ꯅꯨꯃꯤꯗꯥꯡ ꯋꯥꯏꯔꯝꯗ ꯑꯦꯛꯁ ꯃꯤꯅꯤꯁꯇꯔ ꯁ꯭ꯌꯥꯝꯀꯨꯃꯥꯔꯒꯤ ꯌꯨꯝꯗ ꯋꯥꯔꯀꯔꯁꯤꯡ ꯃꯤꯇꯤꯡꯒꯤ ꯄꯨꯟꯕ ꯍꯧꯔꯛꯄꯒ ꯂꯣꯏꯅꯅ ꯁ꯭ꯌꯥꯝꯀꯨꯃꯥꯔꯁꯨ ꯌꯥꯝꯕꯦꯝꯗ ꯌꯧꯁꯤꯜꯂꯛꯈꯤ꯫ ꯇꯥꯟꯖꯥꯗꯨꯗ ꯏꯟꯇꯦꯟꯗꯤꯡ ꯀꯦꯟꯗꯤꯗꯦꯠ ꯁꯟꯖꯣꯏꯒꯤ ꯋꯥꯔꯀꯔꯁꯤꯡꯅ ꯑꯊꯤꯡꯕ ꯂꯩꯅ ꯂꯩꯅ ꯆꯥꯛꯆꯥ ꯍꯩꯖꯥꯟꯅꯕ ꯁꯤꯜꯂꯤ ꯍꯥꯏꯗꯨꯅ ꯁ꯭ꯌꯥꯝꯀꯨꯃꯥꯔꯕꯨ ꯌꯥꯝꯕꯦꯝꯗ ꯆꯪꯕ ꯌꯥꯔꯣꯏ ꯍꯥꯏꯅ ꯂꯝꯕꯤꯗ ꯊꯠꯂꯒ ꯏꯔꯥꯡ ꯍꯧꯔꯛꯄꯗꯒꯤ ꯅꯥꯛꯄ ꯅꯥꯛꯄ ꯇꯥꯟꯅꯔꯒ ꯎꯪꯈꯠꯅꯔꯛꯄꯅꯤ꯫ ꯇꯥꯟꯖꯥꯗꯨꯗ ꯏꯝꯐꯥꯜ ꯏꯁ ꯗꯤꯁꯇ꯭ꯔꯤꯛ ꯄꯨꯂꯤꯁꯀꯤ ꯃꯁꯤꯡ ꯌꯥꯝꯂꯕ ꯀꯃꯥꯟꯗꯣ ꯇꯤꯝꯁꯤꯡ ꯌꯧꯁꯤꯜꯂꯛꯇꯨꯅ ꯅꯥꯀꯜ ꯑꯅꯤꯒꯤ ꯏꯔꯥꯡ ꯑꯗꯨꯕꯨ ꯂꯥꯛꯁꯤꯟꯅꯕ ꯇꯤꯌꯥꯔ ꯒ꯭ꯌꯥꯁ ꯁꯦꯜ ꯀꯌꯥ ꯀꯥꯞꯈꯤ꯫ ꯏꯔꯥꯡ ꯑꯗꯨꯗ ꯒꯥꯔꯤ ꯑꯅꯤ ꯑꯀꯥꯏ ꯑꯇꯣꯏ ꯅꯪꯈꯤ꯫ ꯂꯥꯏꯕꯛ ꯐꯕꯗꯒꯤ ꯃꯤ ꯑꯁꯣꯛ ꯑꯄꯟꯗꯤ ꯌꯥꯎꯈꯤꯗꯦ꯫ ꯏꯔꯥꯡ ꯑꯗꯨ ꯅꯨꯃꯤꯗꯥꯡ ꯄꯨꯡ 7ꯂꯣꯝ ꯇꯥꯕꯗ ꯃꯄꯨꯡ ꯐꯥꯅ ꯀꯟꯇ꯭ꯔꯣꯜ ꯇꯧꯈꯤ꯫ ꯇꯨꯡꯗ ꯑꯦꯛꯁ ꯃꯤꯅꯤꯁꯇꯔ Th ꯁ꯭ꯌꯥꯝꯀꯨꯃꯥꯔꯒꯤ ꯌꯨꯝꯗ ꯃꯍꯥꯛ ꯃꯁꯥ ꯌꯥꯎꯅ ꯃꯤꯇꯤꯡ ꯑꯗꯨ ꯇꯦꯛꯇ ꯀꯥꯏꯗꯅ ꯄꯥꯡꯊꯣꯛꯂꯒ ꯆꯥꯛꯂꯦꯟ ꯑꯃꯁꯨ ꯃꯌꯥꯝ ꯄꯨꯟꯅ ꯆꯥꯃꯤꯟꯅꯈꯤ ꯍꯥꯏꯔꯦ꯫ ꯄ꯭ꯔꯦꯁꯅ ꯐꯪꯕ ꯑꯇꯣꯞꯄ ꯄꯥꯎꯒꯤ ꯂꯤꯈꯨꯜ ꯑꯃꯒꯤ ꯃꯇꯨꯡ ꯏꯟꯅ ꯅꯣꯡꯃꯥꯏꯖꯤꯡ ꯅꯨꯃꯤꯠꯀꯤ ꯏꯔꯥꯡ ꯑꯗꯨꯒ ꯃꯔꯤ ꯂꯩꯅꯅ ꯑꯟꯗ꯭ꯔꯣ PSꯅ ꯃꯤꯑꯣꯏ 27ꯀꯤ ꯃꯊꯛꯇ FIR ꯂꯧꯈꯠꯂꯒ ꯃꯈꯣꯏ ꯂꯣꯏꯅꯃꯛ ꯐꯥꯒꯠꯂꯕ ꯃꯇꯨꯡ ꯂꯣꯀꯞꯇ ꯊꯝꯂꯤ꯫ ꯐꯥꯔꯤꯕꯁꯤꯡ ꯑꯗꯨ ꯑꯌꯥꯝꯕꯅ ꯏꯟꯇꯦꯟꯗꯤꯡ ꯀꯦꯟꯗꯤꯗꯦꯠ L ꯁꯟꯖꯣꯏꯒꯤ ꯋꯥꯔꯀꯔ ꯉꯥꯛꯇꯅꯤ ꯍꯥꯏꯔꯦ꯫ ꯑꯟꯙ꯭ꯔ ꯄ꯭ꯔꯗꯦꯁꯀꯤ ꯑꯣꯐꯤꯁꯤꯌꯦꯜ ꯈꯔꯒ ꯇꯥꯂꯤꯕꯥꯟꯒ ꯑꯔꯣꯟꯕ ꯃꯔꯤ ꯂꯩꯅꯕ꯭ꯔꯥ ꯍꯥꯏꯕꯗꯨ ꯁꯦꯟꯇꯔꯅ ꯊꯤꯒꯠꯀꯗꯕꯅꯤ, TDP꯫ Andhra ꯄ꯭ꯔꯗꯦꯁꯀꯤ ꯑꯣꯐꯤꯁꯤꯌꯦꯜ ꯈꯔꯒ ꯑꯐꯒꯥꯅꯤꯁꯇꯥꯟꯒꯤ ꯇꯥꯂꯤꯕꯥꯟꯁꯤꯡꯒ ꯑꯔꯣꯟꯕ ꯃꯔꯤ ꯂꯩꯅꯕ꯭ꯔꯥ ꯍꯥꯏꯕꯗꯨ ꯁꯦꯟꯇ꯭ꯔꯦꯜ ꯒꯚꯔꯟꯃꯦꯟꯠꯅ ꯄ꯭ꯔꯣꯕ ꯆꯠꯊꯗꯨꯅ ꯀꯨꯞꯅ ꯊꯤꯒꯠꯀꯗꯕꯅꯤ ꯍꯥꯏꯅ ꯇꯦꯂꯨꯒꯨ ꯗꯦꯁꯝ ꯄꯥꯔꯇꯤ, TDPꯅ ꯑꯀꯟꯕ ꯗꯥꯕꯤ ꯇꯧꯈ꯭ꯔꯦ꯫ ꯁ꯭ꯇꯦꯠ ꯑꯗꯨꯒꯤ ꯕꯤꯖꯌꯋꯥꯔꯥꯗ ꯕꯦꯁ ꯇꯧꯕ ꯑꯁ꯭ꯔꯤ ꯇ꯭ꯔꯦꯗꯤꯡ ꯐꯥꯔꯝꯗ ꯑꯦꯗ꯭ꯔꯦꯁ ꯇꯧꯗꯨꯅ ꯑꯐꯒꯥꯅꯤꯁꯇꯥꯟꯒꯤ ꯀꯟꯗꯍꯥꯔꯗꯒꯤ ꯖꯍꯥꯖꯇ ꯄꯨꯔꯛꯈꯤꯕ ꯏꯟꯇꯔꯅꯦꯁꯅꯦꯜ ꯃꯥꯔꯀꯦꯠꯇ ꯂꯨꯄꯥ ꯀ꯭ꯔꯣꯔ 9,000ꯒꯤ ꯑꯣꯏꯒꯗꯕ ꯍꯦꯔꯣꯏꯟ ꯄꯥꯎꯗꯔ ꯒꯨꯖꯔꯥꯠꯀꯤ ꯀꯨꯆꯇ ꯂꯩꯕ ꯃꯨꯟꯗ꯭ꯔꯥ ꯍꯤꯊꯥꯡꯐꯝꯗꯒꯤ ꯗꯥꯏꯔꯦꯛꯇꯣꯔꯦꯠ ꯑꯣꯐ ꯔꯦꯚꯤꯅ꯭ꯌꯨ ꯏꯟꯇꯦꯂꯤꯖꯦꯟꯁ, DRIꯅ ꯐꯥꯒꯠꯈꯤꯕ ꯃꯇꯨꯡ ꯅꯣꯡꯃ ꯂꯩꯔꯒ TDPꯅ ꯑꯀꯟꯕ ꯋꯥꯐꯝ ꯑꯁꯤ ꯊꯝꯂꯗꯨꯅ ꯁꯦꯟꯇꯔꯒꯤ ꯃꯤꯠꯌꯦꯡ ꯆꯤꯡꯁꯤꯜꯂꯛꯈꯤꯕꯅꯤ꯫ ꯌꯥꯝꯂꯕ ꯍꯦꯔꯣꯏꯟ ꯄꯥꯎꯗꯔꯁꯤꯡ ꯑꯗꯨ ꯇꯦꯜꯀꯝ ꯄꯥꯎꯗꯔꯅꯤ ꯍꯥꯏꯖꯤꯜꯂꯒ ꯃꯁꯛ ꯂꯣꯠꯇꯨꯅ ꯖꯍꯥꯖ ꯑꯃꯗ ꯄꯨꯔꯛꯈꯤꯕꯅꯤ꯫ ꯉꯁꯤ ꯕꯤꯖꯌꯋꯥꯔꯥꯗ ꯄꯥꯡꯊꯣꯛꯈꯤꯕ ꯄ꯭ꯔꯦꯁ ꯀꯟꯐꯔꯦꯟꯁ ꯑꯃꯗ ꯋꯥ ꯉꯥꯡꯈꯤꯕꯗ TDPꯒꯤ ꯂꯤꯗꯔ ꯙꯨꯂꯤꯄꯂ ꯅꯔꯦꯟꯗ꯭ꯔ ꯀꯨꯃꯥꯔꯅ ꯍꯥꯏ, ꯇꯥꯂꯤꯕꯥꯟ ꯑꯃꯁꯨꯡ ꯇꯥꯗꯤꯄꯥꯂꯤꯒꯤ ꯃꯔꯛꯇ ꯑꯔꯣꯟꯕ ꯃꯔꯤ ꯂꯩꯔꯕ꯭ꯔꯥ ꯍꯥꯏꯕꯗꯨ ꯏꯟꯚꯦꯁꯇꯤꯒꯦꯇꯤꯡ ꯑꯦꯖꯦꯟꯁꯤꯁꯤꯡꯅ ꯊꯤꯒꯠꯇꯨꯅ ꯃꯤꯌꯥꯝꯗ ꯈꯪꯍꯟꯕ ꯃꯇꯝ ꯌꯧꯔꯦ꯫ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗꯒꯤ ꯐꯥꯒꯠꯂꯛꯈꯤꯕ ꯑꯥꯏꯟꯅ ꯊꯤꯡꯈ꯭ꯔꯕ ꯗ꯭ꯔꯒ ꯑꯃꯗꯤ ꯑꯇꯩ ꯄꯣꯠꯂꯝꯁꯤꯡꯒꯤ ꯃꯇꯥꯡꯗ ꯊꯤꯒꯠꯂꯨꯕꯗ ꯑꯌꯥꯝꯕꯅ ꯑꯟꯙ꯭ꯔ ꯄ꯭ꯔꯗꯦꯁꯇꯒꯤ ꯍꯧꯔꯛꯄꯅꯤ ꯍꯥꯏꯅ ꯐꯣꯡꯗꯣꯛꯅꯔꯛꯄꯁꯤ ꯁ꯭ꯇꯦꯠ ꯑꯁꯤꯒꯤ ꯑꯣꯏꯅꯗꯤ ꯈ꯭ꯋꯥꯏꯗꯒꯤ ꯏꯀꯥꯏꯅꯤꯡꯉꯥꯏꯒꯤ ꯋꯥꯐꯝꯅꯤ꯫ ꯌꯨꯔꯦꯅꯤꯌꯝ ꯃꯥꯐꯤꯌꯥ ꯑꯃꯗꯤ ꯇꯣꯉꯥꯟ ꯇꯣꯉꯥꯟꯕ ꯃꯥꯂꯦꯝꯒꯤ ꯃꯐꯝꯁꯤꯡꯗꯒꯤ ꯗ꯭ꯔꯒꯀꯤ ꯄꯣꯠꯂꯝ ꯀꯌꯥꯃꯔꯨꯝ ꯑꯟꯙ꯭ꯔ ꯄ꯭ꯔꯗꯦꯁꯇꯒꯤ ꯐꯥꯒꯠꯂꯤꯕ ꯑꯁꯤ ꯁ꯭ꯇꯦꯠ ꯒꯚꯔꯟꯃꯦꯟꯠ ꯑꯃꯁꯨꯡ ꯄꯨꯂꯤꯁꯀꯤ ꯃꯀꯣꯛ ꯊꯣꯡꯕ ꯑꯣꯐꯤꯁꯥꯔꯁꯤꯡꯅ ꯃꯇꯦꯡ ꯄꯥꯡꯁꯤꯟꯗ꯭ꯔꯕꯗꯤ ꯑꯣꯏꯊꯣꯛꯄ ꯉꯝꯂꯣꯏꯗꯕ ꯊꯕꯛꯅꯤ ꯍꯥꯏꯅꯁꯨ ꯅꯔꯦꯟꯗ꯭ꯔ ꯀꯨꯃꯥꯔꯅ ꯐꯣꯡꯗꯣꯛꯈꯤ꯫ ꯁ꯭ꯇꯦꯠ ꯑꯗꯨꯒꯤ ꯍꯥꯟꯅꯒꯤ MLA ꯑꯁꯤꯅ ꯃꯈꯥ ꯇꯥꯅ ꯑꯣꯐꯤꯁꯤꯌꯦꯜꯁꯤꯡꯕꯨ ꯃꯔꯥꯜ ꯁꯤꯔꯗꯨꯅ ꯍꯥꯏ, ꯃꯃꯥꯡꯗꯁꯨ ꯃꯥꯂꯦꯝꯒꯤ ꯑꯣꯏꯅ ꯇꯣꯉꯥꯟ ꯇꯣꯉꯥꯟꯕ ꯃꯐꯝꯁꯤꯡꯗꯒꯤ ꯄꯨꯁꯤꯜꯂꯛꯈꯤꯕ ꯂꯨꯄꯥ ꯀ꯭ꯔꯣꯔ 72,000ꯒꯤ ꯚꯦꯂꯨ ꯑꯣꯏꯒꯗꯕ ꯌꯥꯝꯂꯕ ꯍꯦꯔꯣꯏꯟ ꯑꯟꯙ꯭ꯔ ꯄ꯭ꯔꯗꯦꯁꯇ ꯑꯍꯥꯟꯕ ꯑꯣꯏꯅ ꯊꯨꯡꯂꯔꯕ ꯃꯇꯨꯡꯗ ꯁ꯭ꯇꯦꯠ ꯑꯗꯨꯗꯒꯤ ꯏꯟꯗꯤꯌꯥꯒꯤ ꯇꯣꯉꯥꯟ ꯇꯣꯉꯥꯟꯕ ꯃꯐꯝꯁꯤꯡꯗ ꯆꯥꯏꯊꯣꯛꯈꯤꯕꯒꯤ ꯋꯥꯐꯝ ꯇꯥꯕ ꯐꯪꯅꯈ꯭ꯔꯦ꯫ ꯇꯤꯗꯤꯄꯤꯅ ꯂꯩꯕꯥꯛ ꯁꯥꯁꯟ ꯄꯥꯏꯔꯤꯉꯩ ꯃꯇꯝꯗꯗꯤ ꯆꯥꯎꯈꯠ ꯊꯧꯔꯥꯡꯒꯤ ꯍꯤꯔꯝꯁꯤꯡꯗ ꯈꯨꯃꯥꯡ ꯆꯥꯎꯁꯤꯜꯂꯝꯕ ꯑꯟꯙ꯭ꯔ ꯄ꯭ꯔꯗꯦꯁ ꯑꯁꯤ ꯉꯁꯤꯗꯤ ꯋꯥꯏꯑꯦꯁꯑꯥꯔꯁꯤꯄꯤꯒꯤ ꯂꯩꯉꯥꯛ ꯃꯈꯥꯗ ꯏꯟꯇꯔꯅꯦꯁꯅꯦꯜ ꯃꯥꯐꯤꯌꯥꯁꯤꯡꯒꯤ ꯅꯨꯡꯉꯥꯏꯔꯕ ꯑꯔꯣꯟꯕ ꯑꯃꯁꯨꯡ ꯑꯥꯏꯟꯅ ꯌꯥꯗꯕ ꯀꯔꯕꯥꯔ ꯆꯠꯊꯐꯝ ꯑꯣꯏꯗꯨꯅ ꯂꯩꯔꯦ ꯍꯥꯏꯕ ꯋꯥꯐꯝ ꯃꯍꯥꯛꯅ ꯐꯣꯡꯗꯣꯛꯈꯤ꯫ ꯑꯁꯤꯒꯨꯝꯕ ꯗ꯭ꯔꯒ ꯃꯥꯐꯤꯌꯥꯒꯤ ꯊꯕꯛ ꯊꯧꯔꯝꯁꯤꯡ ꯆꯠꯊꯕꯗ ꯆꯦꯟꯅꯔꯤꯕ ꯑꯟꯙ꯭ꯔ ꯄ꯭ꯔꯗꯦꯁꯀꯤ ꯕꯤꯒ ꯕꯣꯁꯁꯤꯡ ꯑꯁꯤ ꯁꯦꯟꯇꯔꯅ ꯊꯤꯒꯠꯇꯨꯅ ꯁꯥꯙꯥꯔꯟ ꯃꯤꯌꯥꯝꯗ ꯈꯪꯍꯟꯐꯝ ꯊꯣꯛꯏ ꯍꯥꯏꯈꯤ꯫ ꯆꯤꯐ ꯃꯤꯅꯤꯁꯇꯔꯒꯤ ꯕꯪꯒ꯭ꯂꯣꯗ ꯕꯣꯝ ꯂꯪꯁꯤꯟꯗꯨꯅ ꯄꯣꯈꯥꯏꯍꯟꯈꯤꯕꯗ ꯆꯦꯟꯅꯕ ꯄ꯭ꯔꯤꯄꯥꯛ ꯄ꯭ꯔꯣꯒꯤ ꯀꯦꯗꯔ ꯑꯃ ꯈꯨꯠꯂꯥꯏꯒ ꯀꯣꯟꯅꯅ ꯐꯥꯔꯦ꯫ ꯆꯤꯐ ꯃꯤꯅꯤꯁꯇꯔꯒꯤ ꯕꯪꯒ꯭ꯂꯣ ꯌꯥꯎꯅ ꯇꯣꯉꯥꯟ ꯇꯣꯉꯥꯟꯕ ꯃꯐꯝꯁꯤꯡꯗ ꯕꯣꯝ ꯂꯪꯁꯤꯟꯕꯗ ꯆꯦꯟꯅꯕ ꯄ꯭ꯔꯤꯄꯥꯛ ꯄ꯭ꯔꯣꯒꯤ ꯑꯦꯛꯇꯤꯚ ꯀꯦꯗꯔ ꯑꯃ ꯕꯣꯝꯒ ꯀꯣꯟꯅꯅ ꯉꯁꯤ ꯃꯅꯤꯄꯨꯔ ꯄꯨꯂꯤꯁ ꯇꯤꯝꯒꯤ ꯇꯤꯝ ꯑꯃꯅ ꯐꯥꯒꯠꯄ ꯉꯝꯈ꯭ꯔꯦ꯫ ꯍꯤꯔꯝ ꯑꯁꯤꯒꯤ ꯃꯇꯥꯡꯗ ꯏꯝꯐꯥꯜ ꯋꯦꯁ ꯗꯤꯁꯇ꯭ꯔꯤꯛ ꯄꯨꯂꯤꯁꯀꯤ ꯑꯦꯁꯄꯤ ꯗꯣꯛꯇꯔ ꯑꯦꯁ ꯏꯕꯣꯝꯆꯥꯅ ꯄꯥꯎꯃꯤꯁꯤꯡ ꯎꯅꯕꯒꯤ ꯊꯧꯔꯝꯗ ꯍꯥꯏ, ꯉꯁꯤ ꯑꯌꯨꯛ ꯑꯉꯟꯕꯗ ꯑꯀꯛꯅꯕ ꯄꯥꯎ ꯑꯃ ꯐꯪꯕꯗꯒꯤ ꯂꯝꯍꯦꯟ ꯄꯨꯂꯤꯁ ꯁ꯭ꯇꯦꯁꯟꯅ ꯀꯣꯟꯕ ꯂꯥꯏꯔꯤꯒꯦꯡꯕꯝ ꯃꯈꯥ ꯂꯩꯀꯥꯏꯗ ꯀꯣꯏꯁꯤꯟꯗꯨꯅ ꯊꯤꯕ ꯍꯨꯝꯕꯒꯤ ꯊꯕꯛ ꯆꯠꯊꯕꯗ ꯄ꯭ꯔꯤꯄꯥꯛ ꯄ꯭ꯔꯣꯒꯤ ꯑꯦꯛꯇꯤꯚ ꯀꯦꯗꯔ ꯑꯃ ꯐꯥꯒꯠꯄ ꯉꯝꯈꯤ꯫ ꯐꯥꯒꯠꯂꯕ ꯃꯤꯑꯣꯏ ꯑꯗꯨꯗꯤ ꯅꯥꯎꯔꯣꯏꯕꯝ ꯖꯣꯏꯁꯪꯀꯔ ꯑꯦꯂꯥꯏꯁ ꯂꯣꯌꯨꯝꯕ ꯑꯦꯂꯥꯏꯁ ꯈꯥꯎꯒꯪ, ꯆꯍꯤ 37, ꯑꯄꯣꯛꯄ ꯏꯅꯥꯎꯆꯥ, ꯂꯥꯏꯔꯤꯒꯦꯡꯕꯝ ꯃꯈꯥ ꯂꯩꯀꯥꯏꯗꯒꯤꯅꯤ ꯍꯥꯏꯔꯤ꯫ ꯃꯉꯣꯟꯗꯒꯤ ꯉꯥ ꯀꯧꯇꯥꯗ ꯁꯦꯝꯕ ꯑꯥꯏꯏꯗꯤ ꯕꯣꯝ ꯑꯃ, ꯆꯥꯏꯅꯤꯁ ꯍꯦꯟ ꯒ꯭ꯔꯦꯅꯦꯗ ꯑꯃ, ꯏꯌꯥꯔ ꯒꯟ ꯔꯥꯏꯐꯜ ꯑꯃ, PKK4 electronic circuit ꯑꯍꯨꯝ, ꯔꯤꯃꯣꯠ ꯀꯟꯇ꯭ꯔꯣꯜ ꯑꯃ, ꯗꯤꯇꯣꯅꯦꯇꯔ ꯑꯍꯨꯝ, ꯕꯦꯇꯔꯤꯁꯤꯡ ꯑꯃꯗꯤ ꯕꯣꯝ ꯁꯥꯕꯗ ꯁꯤꯖꯤꯟꯅꯕ ꯈꯨꯠꯂꯥꯏꯁꯤꯡ ꯐꯥꯒꯠꯄ ꯉꯝꯈꯤ꯫ ꯃꯍꯥꯛꯄꯨ ꯃꯈꯥ ꯇꯥꯅ ꯋꯥꯍꯪ ꯄꯥꯎꯍꯪ ꯆꯠꯊꯕꯗ ꯍꯧꯈꯤꯕ 2013ꯒꯤ ꯑꯣꯛꯇꯣꯕꯔ 10ꯗ ꯆꯤꯐ ꯃꯤꯅꯤꯁꯇꯔꯒꯤ ꯕꯪꯒ꯭ꯂꯣꯗ ꯃꯃꯥꯡꯗ ꯕꯣꯝ ꯄꯣꯈꯥꯏꯍꯟꯈꯤꯕ ꯑꯃꯗꯤ ꯃꯟꯇ꯭ꯔꯤ ꯄꯨꯈ꯭ꯔꯤꯗ ꯂꯩꯕ ꯔꯨꯠ 39 ꯔꯦꯁꯇꯨꯔꯦꯟꯠꯇ 2013ꯒꯤ ꯑꯥꯒꯁ 17ꯗ ꯕꯣꯝ ꯂꯪꯁꯤꯟꯗꯨꯅ ꯄꯣꯈꯥꯏꯍꯟꯕꯗ ꯆꯦꯟꯅꯕ ꯃꯤꯑꯣꯏꯅꯤ꯫ ꯃꯁꯤꯗꯁꯨ ꯅꯠꯇꯅ ꯉꯔꯥꯡ ꯃꯍꯥꯛꯀꯤ ꯊꯪꯅꯕ ꯌꯨꯝ ꯅꯥꯎꯔꯣꯏꯕꯝ ꯚꯣꯒꯦꯒꯤ ꯌꯨꯝꯗ ꯆꯥꯏꯅꯤꯁ ꯍꯦꯟ ꯒ꯭ꯔꯦꯅꯦꯗ ꯑꯅꯤ ꯂꯪꯁꯤꯟꯕꯗꯁꯨ ꯆꯦꯟꯅꯕ ꯃꯤꯑꯣꯏꯅꯤ ꯍꯥꯏꯔꯤ꯫ ꯕꯤꯖꯦꯄꯤ ꯂꯩꯉꯥꯛꯅ ꯃꯤꯌꯥꯝꯗꯒꯤ ꯈꯣꯝꯒꯠꯄ ꯁꯦꯜꯅ ꯑꯅꯧꯕ ꯁ꯭ꯀꯤꯝ ꯁꯥꯔꯒ ꯃꯤꯌꯥꯝꯗ ꯀꯥꯟꯅꯕ ꯄꯤꯔꯤ, ꯑꯦꯟ ꯂꯣꯀꯦꯜ꯫ ꯂꯩꯕꯥꯛꯀꯤ ꯀꯟꯁꯇꯤꯇ꯭ꯌꯨꯁꯟ, ꯗꯦꯃꯣꯀ꯭ꯔꯦꯁꯤ, ꯁꯦꯀꯨꯂꯔꯤꯖꯝ ꯑꯃꯁꯨꯡ ꯇꯨꯡꯒꯤ ꯃꯤꯔꯣꯜꯁꯤꯡ ꯀꯟꯅꯅꯕ ꯑꯣꯄꯣꯖꯤꯁꯟ ꯄꯥꯔꯇꯤꯁꯤꯡꯒꯤ ꯁꯦꯞꯇꯦꯝꯕꯔ 20ꯗꯒꯤ 30 ꯐꯥꯎꯕ ꯆꯠꯊꯒꯗꯕ ꯅꯦꯁꯅꯦꯜ ꯋꯥꯏꯗ ꯄ꯭ꯔꯣꯇꯦꯁꯀꯤ ꯁꯔꯨꯛ ꯑꯃ ꯑꯣꯏꯅ ꯃꯅꯤꯄꯨꯔꯗ ꯂꯩꯕ ꯄꯣꯂꯤꯇꯤꯀꯦꯜ ꯄꯥꯔꯇꯤ 11ꯅ ꯉꯁꯤ ꯅꯝꯕꯣꯜꯗ ꯂꯩꯕ ꯀꯣꯡꯒ꯭ꯔꯦꯁ ꯚꯕꯟꯗ ꯄꯥꯡꯊꯣꯛꯈ꯭ꯔꯦ꯫ ꯉꯁꯤ ꯁꯔꯨꯛ ꯌꯥꯈꯤꯕ ꯄꯣꯂꯤꯇꯤꯀꯦꯜ ꯄꯥꯔꯇꯤꯁꯤꯡ ꯑꯗꯨꯗꯤ AIFB, AITC, BSP, CPI, CPIM, INC, JDS, MPP, NCP, PR, JA, RSPAꯅꯤ꯫ MPCCꯒꯤ former president T ꯃꯪꯒꯤꯕꯥꯕꯨ, MPCCꯒꯤ ꯄ꯭ꯔꯦꯁꯤꯗꯦꯟꯠꯁꯨ ꯑꯣꯏꯔꯤꯕ ꯅꯝꯕꯣꯜ ꯀꯦꯟꯗ꯭ꯔꯒꯤ MLA L ꯂꯣꯀꯦꯟ, CPIꯒꯤ secretariat member doctor ꯅꯥꯔꯥ, CPI Manipur state secretary ꯁꯣꯇꯤꯟ ꯀꯨꯃꯥꯔ, ꯅꯝꯕꯣꯜ block Congress ꯀꯃꯤꯇꯤꯒꯤ president L ꯂꯣꯀꯦꯟꯗ꯭ꯔꯣ ꯑꯃꯗꯤ ꯑꯇꯩ ꯄꯥꯔꯇꯤꯒꯤ ꯂꯨꯆꯤꯡꯕꯁꯤꯡꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯄ꯭ꯔꯣꯇꯦꯁ ꯑꯗꯨꯗ L ꯂꯣꯀꯦꯟꯅ ꯐꯣꯡꯗꯣꯛꯈꯤꯕꯗ ꯂꯨꯄꯥ 110 ꯄꯤꯔꯝꯕ ꯑꯆꯥꯊꯥꯎ ꯂꯨꯄꯥ 220, ꯍꯋꯥꯏ ꯀꯦꯖꯤꯗ ꯂꯨꯄꯥ 60 ꯄꯤꯔꯝꯕ ꯂꯨꯄꯥ 100, ꯑꯁꯨꯝꯅ ꯄꯣꯠ ꯆꯩꯒꯤ ꯃꯃꯜ ꯑꯁꯨꯝꯅ ꯇꯪꯈꯥꯏ ꯇꯪꯈꯥꯏ ꯍꯦꯟꯒꯠꯂꯒ BJP ꯂꯩꯉꯥꯛꯅ ꯃꯤꯌꯥꯝꯗꯒꯤ ꯈꯣꯝꯒꯠꯄ ꯁꯦꯜ ꯑꯗꯨꯅ ꯁ꯭ꯀꯤꯝ ꯑꯅꯧꯕ ꯁꯥꯔꯒ ꯃꯤꯌꯥꯝꯗ ꯀꯥꯟꯅꯕ ꯄꯤꯔꯤ ꯍꯥꯏꯔꯤ꯫ ꯅꯥꯀꯜ ꯑꯃꯔꯣꯝꯗ ꯃꯦꯟꯖꯔ ꯃꯉꯥꯒꯤ ꯂꯨꯆꯤꯡ ꯃꯈꯥꯗ ꯈꯥꯉꯕꯣꯛ ꯀꯦꯟꯗ꯭ꯔꯗ ꯃꯤꯑꯣꯏ 30ꯔꯣꯝ BJPꯗ ꯆꯪꯂꯛꯈꯤꯕꯗ ꯇꯔꯥꯝꯅ ꯑꯣꯛꯈ꯭ꯔꯦ꯫ ꯃꯅꯤꯄꯨꯔꯒꯤ ꯂꯥꯛꯂꯤꯕ ꯔꯥꯖꯅꯤꯇꯤꯒꯤ ꯑꯣꯏꯕ ꯑꯍꯣꯡꯕ ꯑꯃ ꯑꯣꯏꯅ ꯈꯥꯉꯕꯣꯛ ꯀꯦꯟꯗ꯭ꯔꯒꯤ ꯃꯅꯨꯡ ꯆꯟꯅ ꯂꯩꯕ ꯄꯣꯂꯤꯡ ꯁ꯭ꯇꯦꯁꯟ ꯅꯝꯕꯔ 35/2 ꯋꯥꯡꯕꯜ, ꯄꯥꯔꯠ 2 ꯋꯥꯡꯕꯜ ꯂꯝꯕꯣꯏꯊꯣꯡꯗ ꯀꯣꯡꯒ꯭ꯔꯦꯁ ꯄꯥꯔꯇꯤꯗꯒꯤ ꯃꯤꯑꯣꯏ 30ꯔꯣꯝ ꯈꯨꯟꯗ꯭ꯔꯥꯛꯄꯝ ꯃꯦꯟꯖꯔ ꯃꯉꯥꯡ, ꯁ꯭ꯇꯦꯠ ꯑꯦꯛꯖꯤꯀ꯭ꯌꯨꯇꯤꯚ ꯃꯦꯝꯕꯔ, BJP Manipur ꯄ꯭ꯔꯗꯦꯁꯀꯤ ꯂꯨꯆꯤꯡ ꯃꯈꯥꯗ BJPꯗ ꯆꯪꯂꯛꯈ꯭ꯔꯦ꯫ ꯊꯧꯔꯝ ꯑꯗꯨꯗ BJP ꯈꯥꯉꯕꯣꯛ ꯃꯟꯗꯜꯒꯤ ꯁꯦꯀ꯭ꯔꯦꯇꯔꯤ ꯖꯦꯅꯔꯦꯜ ꯅꯤꯡꯊꯧꯖꯝ ꯔꯥꯃꯥꯅꯟꯗ ꯌꯥꯎꯅ ꯅꯧꯅ BJPꯗ ꯆꯪꯂꯛꯈ꯭ꯔꯕ ꯃꯤꯑꯣꯏꯁꯤꯡꯗ BJPꯒꯤ ꯂꯦꯡꯌꯥꯟ ꯑꯃꯗꯤ ꯇꯨꯄꯤ ꯎꯞꯇꯨꯅ ꯇꯔꯥꯝꯅ ꯑꯣꯛꯈꯤ꯫ ꯊꯧꯔꯝ ꯑꯁꯤꯒ ꯃꯔꯤ ꯂꯩꯅꯅ ꯃꯦꯟꯖꯔ ꯃꯉꯥꯡꯅ ꯐꯣꯡꯗꯣꯛꯈꯤꯕꯗ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯏꯔꯕ ꯄ꯭ꯔꯖꯥꯁꯤꯡꯕꯨ ꯅꯨꯡꯁꯤꯕꯤꯕ ꯑꯃꯗꯤ ꯃꯅꯤꯄꯨꯔꯒꯤ BJPꯅ ꯂꯨꯆꯤꯡꯕ ꯂꯩꯉꯥꯛ ꯑꯁꯤꯒꯤ ꯆꯤꯐ ꯃꯤꯅꯤꯁꯇꯔ N ꯕꯤꯔꯦꯟꯅ ꯃꯅꯤꯄꯨꯔꯗ ꯄꯨꯕꯤꯔꯛꯂꯤꯕ ꯆꯥꯎꯈꯠ ꯊꯧꯔꯥꯡ ꯑꯃꯗꯤ ꯑꯍꯣꯡꯕ ꯀꯌꯥ ꯑꯁꯤꯕꯨ ꯊꯥꯖꯕ ꯊꯝꯕꯤꯗꯨꯅ BJPꯗ ꯆꯪꯕꯤꯔꯛꯂꯤꯕ ꯏꯆꯤꯜ ꯏꯅꯥꯎ ꯈꯨꯗꯤꯡꯃꯛꯄꯨ BJPꯗ ꯇꯔꯥꯝꯅ ꯑꯣꯛꯄꯒ ꯂꯣꯏꯅꯅ ꯑꯅꯧꯕ ꯆꯥꯎꯈꯠꯄ ꯈꯥꯉꯕꯣꯛ ꯀꯦꯟꯗ꯭ꯔ ꯑꯃꯒꯤꯗꯃꯛ BJP ꯂꯩꯉꯥꯛꯇ ꯊꯥꯖꯕ ꯊꯝꯕꯤꯗꯨꯅ ꯂꯥꯛꯀꯗꯧꯔꯤꯕ 2022ꯒꯤ ꯖꯦꯅꯔꯦꯜ ꯏꯂꯦꯛꯁꯟꯗ ꯁꯣꯏꯗꯅ BJPꯒꯤ MLA ꯑꯃ ꯀꯦꯟꯗ꯭ꯔ ꯑꯁꯤꯗꯒꯤ ꯊꯥꯒꯠꯄ ꯉꯝꯅꯅꯕ ꯄꯨꯟꯅ ꯍꯣꯠꯅꯃꯤꯟꯅꯁꯤ ꯍꯥꯏꯗꯨꯅ ꯐꯣꯡꯗꯣꯛꯈꯤ꯫ ꯑꯁꯤꯕ ꯍꯛꯆꯥꯡ ꯑꯣꯏꯅ ꯐꯪꯂꯦ꯫ ꯍꯩꯉꯥꯡ ꯄꯨꯂꯤꯁ ꯁ꯭ꯇꯦꯁꯟꯒꯤ ꯃꯅꯨꯡ ꯆꯟꯕ ꯈꯥꯕꯝ ꯂꯩꯕꯨꯡ ꯃꯄꯥꯗ ꯉꯔꯥꯡ ꯅꯨꯡꯊꯤꯜ ꯄꯨꯡ 2ꯔꯣꯝ ꯇꯥꯕ ꯃꯇꯝꯗ ꯏꯝꯐꯥꯜ ꯇꯨꯔꯦꯜꯗ ꯂꯨꯞꯈꯤꯕꯗꯒꯤ ꯊꯤꯕ ꯈꯪꯗ ꯂꯩꯔꯛꯈꯤꯕ ꯑꯉꯥꯡ ꯑꯗꯨ ꯉꯁꯤ ꯑꯌꯨꯛ ꯑꯁꯤꯕ ꯍꯛꯆꯥꯡ ꯑꯣꯏꯅ ꯏꯝꯐꯥꯜ ꯇꯨꯔꯦꯜꯒꯤ ꯇꯤꯂꯤꯕꯥꯗꯤ ꯃꯄꯥꯗ ꯐꯪꯂꯦ ꯍꯥꯏꯔꯤ꯫ ꯑꯁꯤꯕ ꯍꯛꯆꯥꯡ ꯑꯣꯏꯅ ꯐꯪꯈ꯭ꯔꯕ ꯑꯉꯥꯡ ꯑꯗꯨꯒꯤ ꯃꯃꯤꯡ ꯅꯣꯡꯊꯣꯝꯕꯝ ꯃꯉꯥꯂꯩꯃ, ꯆꯍꯤ 13, ꯑꯄꯣꯛꯄ ꯁꯨꯔꯟꯖꯥꯎ ꯀꯧꯏ, ꯂꯩꯐꯝꯅ ꯀꯣꯟꯊꯥ ꯈꯥꯕꯝ ꯂꯩꯀꯥꯏꯗꯒꯤꯅꯤ꯫ ꯃꯍꯥꯛ ꯀꯔꯥꯡꯗꯒꯤ SDRF ꯑꯃꯗꯤ ꯄꯨꯂꯤꯁꯀꯤ ꯃꯤꯑꯣꯏꯁꯤꯡꯅ ꯊꯤꯕꯒꯤ ꯊꯕꯛ ꯆꯠꯊꯗꯨꯅ ꯂꯥꯛꯈꯤꯕꯅꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫